ꯍꯦꯜꯂꯣ ꯑꯦꯕ꯭ꯔꯤꯋꯥꯟ, ꯏꯆꯤꯜ ꯏꯅꯥꯎꯁꯤꯡ ꯃꯌꯥꯝ ꯄꯨꯝꯅꯃꯛꯄꯨ ꯖꯨꯂꯤꯌꯥ ꯉꯥꯏꯕ ꯈꯨꯔꯨꯝꯖꯔꯤ꯫ ꯃꯌꯥꯝ, ꯑꯩꯁꯦ ꯍꯧꯖꯤꯛꯁꯦ ꯇꯥꯎꯟ ꯆꯠꯀꯦ ꯇꯧꯔꯤꯑꯕꯀꯣ, ꯑꯩꯈꯣꯏꯒꯤ ꯏꯅꯝꯃꯣꯏꯁꯤꯡꯒ꯫ ꯑꯗꯨꯗꯨꯒꯤ ꯍꯧꯖꯤꯛꯁꯦ ꯑꯩꯁꯦ ꯊꯣꯛꯀꯦ, ꯔꯦꯗꯤ ꯑꯣꯏꯔꯦ ꯂꯣꯏꯔꯦ꯫ ꯃꯣꯏꯁꯨ ꯑꯥꯗꯒꯤ ꯊꯣꯛꯂꯛꯑꯦ, ꯒꯥꯟꯖꯨꯔꯣꯝꯗꯒꯤ꯫ ꯑꯩꯈꯣꯏ ꯏꯅꯝꯃꯒ, ꯑꯗꯒꯤꯗꯤ ꯑꯃꯁꯨ ꯏꯅꯝꯃꯅꯦ, ꯑꯃꯁꯨ ꯏꯅꯝꯃꯅꯦ, ꯑꯃꯅ ꯅꯦꯅꯦ ꯃꯆꯥꯅꯨꯄꯤ, ꯑꯃꯅ ꯏꯃꯨꯡꯒꯤ ꯅꯨꯄꯤꯅꯦꯕꯀꯣ꯫ ꯃꯣꯏꯒ ꯂꯣꯏꯅꯅ ꯍꯧꯖꯤꯛꯁꯦ ꯑꯩꯈꯣꯏ ꯇꯥꯎꯟ ꯆꯠꯇꯣꯏꯅꯤ꯫ ꯇꯥꯎꯟ ꯆꯠꯄꯁꯤꯒ ꯑꯍꯥꯟꯕꯗ ꯀꯦꯟꯇꯤꯟꯗꯁꯨ ꯆꯠꯂꯨꯅꯤꯕꯀꯣ꯫ ꯀꯦꯟꯇꯤꯟꯗꯒꯤ ꯄꯣꯠ ꯆꯩ ꯈꯔꯁꯨ ꯑꯗꯨꯝ ꯂꯧꯔꯛꯀꯦ꯫ ꯑꯗꯣ ꯃꯌꯥꯝ ꯑꯗꯨꯝ ꯌꯦꯡꯃꯤꯟꯅꯁꯤ꯫ ꯍꯧꯖꯤꯛꯁꯦ ꯑꯩꯁꯦ ꯊꯣꯛꯑꯒꯦ ꯇꯧꯔꯤꯑꯕꯀꯣ, ꯔꯦꯗꯤ ꯑꯣꯏꯅ ꯂꯣꯏꯔꯦ꯫ ꯉꯁꯤꯁꯦ ꯑꯩ ꯑꯗꯨꯝ ꯖꯤꯟꯁ ꯁꯦꯠꯆꯜꯂ ꯆꯠꯂꯦꯕꯀꯣ꯫ ꯑꯗꯣ ꯃꯌꯥꯝ ꯑꯗꯨꯝ ꯌꯦꯡꯃꯤꯟꯅꯁꯤ ꯀꯃꯥꯏ ꯀꯃꯥꯏꯅ ꯇꯧꯏ ꯍꯥꯏꯗꯀꯣ꯫ ꯃꯌꯥꯝ ꯍꯧꯖꯤꯛ ꯊꯣꯛꯅꯕ ꯇꯧꯔꯒꯦ꯫ ꯃꯌꯥꯝ, ꯑꯩꯁꯦ ꯑꯣꯇꯣꯗꯅꯤ ꯍꯧꯖꯤꯛꯁꯦꯀꯣ꯫ ꯑꯣꯇꯣꯗ ꯀꯥꯔꯦ, ꯍꯧꯖꯤꯛ ꯇꯣꯡꯉꯒ ꯆꯠꯂꯦ꯫ ꯑꯗꯣ ꯃꯌꯥꯝ ꯌꯦꯡꯃꯤꯟꯅꯁꯤ ꯀꯃꯥꯏ ꯀꯃꯥꯏ ꯇꯧꯕ ꯍꯥꯏꯕꯗꯣ꯫ ꯍꯧꯖꯤꯛꯇꯤ ꯒꯥꯔꯤꯗꯕꯨꯗꯤ ꯐꯝꯃꯒ ꯆꯠꯂꯦ꯫ ꯃꯌꯥꯝ, ꯑꯩꯁꯦ ꯍꯧꯖꯤꯛꯁꯦ ꯆꯠꯂꯤꯁꯤꯒ ꯂꯝꯕꯦꯟꯗꯅꯤ ꯍꯧꯖꯤꯛ ꯆꯠꯂꯤꯁꯦ꯫ ꯉꯥꯛꯇꯪ ꯂꯩꯔꯒꯗꯤ ꯌꯧꯔꯅꯤ ꯍꯥꯏꯕꯅꯦꯀꯣ꯫ ꯑꯗꯨꯗꯣ ꯍꯧꯖꯤꯛ ꯆꯠꯂꯤ꯫ ꯃꯣꯏ ꯑꯅꯤꯗꯤ ꯑꯥꯗ ꯊꯨꯡꯗꯅ ꯄꯣꯠ ꯆꯩ ꯂꯩꯕ ꯍꯧꯈ꯭ꯔꯦ꯫ ꯍꯧꯖꯤꯛ ꯑꯩ ꯆꯠꯂꯤ ꯑꯣꯇꯣꯗ ꯍꯧꯖꯤꯛ꯫ सामने। ওই সামনে গেটে। গেটে। ꯍꯣꯏ ꯃꯌꯥꯝ, ꯑꯩ ꯑꯁꯤꯒꯤ ꯀꯦꯟꯇꯤꯟꯁꯤꯒꯅꯦꯕ ꯆꯠꯂꯤꯁꯦ꯫ ꯃꯣꯏꯅꯤꯗꯤ ꯑꯥꯗ ꯂꯩꯔꯝꯃꯅꯦꯕ, ꯃꯅꯨꯡꯗ ꯂꯩ ꯃꯣꯏꯅꯤꯁꯦ꯫ ꯄꯣꯠ ꯆꯩꯁꯨ ꯌꯥꯝꯅ ꯂꯩ ꯂꯩꯇꯦ ꯍꯥꯏꯅ ꯍꯥꯏꯔꯛꯏ꯫ ꯈꯪꯗꯦ ꯀꯃꯥꯏꯅ ꯇꯧꯔꯤꯕ꯫ ꯑꯗꯣ ꯃꯌꯥꯝ ꯑꯗꯨꯝ ꯌꯦꯡꯃꯤꯟꯅꯁꯤ꯫ ꯅꯨꯡꯁꯥ ꯁꯥꯕꯅ ꯀꯩꯅꯣꯅꯦ, ꯅꯨꯡꯁꯥ ꯈꯨꯁꯥ ꯑꯃꯅꯤ꯫ ꯑꯁꯤ ꯃꯈꯥꯗ ꯄꯥꯝꯕꯤꯁꯦ ꯌꯥꯝ ꯎꯄꯥꯝꯕꯤ ꯑꯃ ꯂꯩ, ꯑꯆꯧꯕ꯫ ꯑꯗꯨ ꯑꯆꯧꯕ ꯁꯤ ꯃꯈꯥꯗ ꯆꯪꯈ꯭ꯔꯒꯗꯤ ꯏꯪꯉꯤ꯫ ꯁꯤꯗꯤ ꯈꯤꯇꯪ ꯐꯔꯦ꯫ ꯑꯁ, ꯅꯨꯡꯁꯤꯠ ꯁꯤꯠꯂꯦ꯫ ꯑꯃꯁꯤꯒ ꯂꯩꯔꯦ ꯑꯗꯣ꯫ ꯑꯝꯇ ꯑꯣꯟꯊꯣꯔꯛꯎꯅꯦ꯫ ꯁꯤ ꯆꯪꯉꯒꯦ ꯍꯧꯖꯤꯛ꯫ ꯑꯅꯤꯁꯦ ꯃꯅꯨꯡꯗ ꯂꯩꯔꯦ꯫ ꯃꯌꯥꯝ ꯌꯦꯡꯃꯤꯟꯅꯁꯤ꯫ ꯇꯥꯁꯦ ꯐꯤꯕꯝ ꯁꯣꯛꯑꯦ, ꯃꯥꯁꯦ ꯂꯥꯏꯟ ꯂꯦꯡꯕꯗ꯫ ꯏꯅꯝꯃꯣꯃꯤꯒ ꯃꯣꯏꯅꯤ ꯇꯧꯔꯤꯁꯦ ꯌꯦꯡꯉꯨ꯫ ꯈ꯭ꯋꯥꯡ ꯄꯥꯜꯂꯦ꯫ ꯃꯈ꯭ꯋꯥꯡ ꯇꯦꯛꯈꯤꯗꯣꯔꯦ꯫ ꯑꯁꯤꯗ ꯀꯩꯅꯣꯒꯤ ꯃꯨꯚꯀꯤ ꯁ꯭ꯄ꯭ꯔꯦꯒ ꯂꯩꯕ꯭ꯔꯥ? ꯑꯝꯇ ꯀꯥꯞꯁꯤꯟꯕꯤꯌꯨ꯫ ꯃꯨꯚꯀꯤ ꯁ꯭ꯄ꯭ꯔꯦꯅ ꯂꯩꯔꯦ, ꯑꯗꯣ ꯍꯥꯡꯗꯣꯛꯄ ꯌꯥꯗꯦ꯫ ꯑꯗꯣ ꯑꯩꯈꯣꯏꯒꯤ ꯄꯣꯠ ꯆꯩꯁꯦ ꯁꯤꯒꯕꯨꯗꯤ ꯂꯩꯔꯦ꯫ ꯑꯗꯣ ꯀꯃꯥꯏꯅ ꯇꯧꯗꯣꯏꯕ ꯍꯣꯔꯦꯟꯁꯦ? ꯀꯥꯔꯠꯁꯤꯒꯤ ꯀꯌꯥꯝ ꯀꯛꯄ ꯌꯥꯗꯕ ꯌꯥꯗꯕꯗꯨꯗꯤ ꯈꯪꯗ꯭ꯔꯦ꯫ ꯑꯅꯤꯁꯦ ꯌꯦꯡꯉꯨ꯫ ꯃꯌꯥꯝ, ꯑꯩꯈꯣꯏꯁꯦ ꯍꯧꯖꯤꯛꯁꯦꯀꯣ, ꯀꯦꯟꯇꯤꯟꯗꯩ ꯊꯣꯔꯛꯑꯒꯅꯦ, ꯀꯩꯅꯣ ꯇꯧꯔꯦ, ꯀꯔꯤ ꯍꯥꯏ, ꯔꯦꯁꯇꯨꯔꯦꯟꯗꯅꯦ ꯀꯩꯅꯣꯝ ꯆꯥꯁꯦꯅ ꯆꯪꯉꯛꯏꯕ꯫ ꯆꯥꯛ ꯂꯥꯝꯕꯅ ꯁꯤꯔꯦ, ꯂꯣꯏꯔꯦ꯫ ꯑꯗꯨꯗꯨꯒꯤ ꯍꯧꯖꯤꯛ ꯑꯩꯈꯣꯏ ꯐꯝꯃꯤ, ꯑꯃꯁꯨ ꯁꯤꯗ ꯐꯝꯃꯤ, ꯑꯃꯁꯤꯗꯅ ꯐꯣꯟꯗ ꯋꯥꯔꯤ ꯁꯥꯟꯅꯔꯤ, ꯑꯩꯁꯨ ꯁꯤꯗ ꯐꯝꯃꯦ꯫ ꯑꯗꯨꯗ ꯑꯩꯈꯣꯏ ꯍꯧꯖꯤꯛ ꯀꯩꯅꯣꯝ ꯆꯥꯔꯒ, ꯑꯗꯨꯗꯒꯤꯗꯤꯅꯦ, ꯄꯣꯠ ꯆꯩ ꯈꯔ ꯂꯧꯔꯒ, ꯑꯗꯨꯗꯒꯤꯗꯤ ꯆꯠꯇꯣꯏꯅꯤ꯫ ꯑꯗꯣ ꯃꯌꯥꯝ ꯑꯗꯨꯝ ꯌꯦꯡꯃꯤꯟꯅꯁꯤꯀꯣ, ꯀꯃꯥꯏ ꯀꯃꯥꯏꯅ ꯇꯧꯔꯤ ꯍꯥꯏꯗꯣ꯫ ꯃꯊꯪ ꯃꯊꯪ꯫ ꯆꯥꯕꯒꯤ ꯂꯥꯛꯑꯦ꯫ ꯑꯩꯅ ꯆꯤꯀꯦꯟ ꯍꯛꯀꯥ ꯅꯨꯗꯜꯁ ꯂꯧꯔꯦ꯫ ꯃꯣꯏꯅ ꯑꯦꯒꯀꯤ ꯂꯧꯔꯦ꯫ ꯑꯗꯨꯗ ꯃꯌꯥꯝ ꯍꯧꯖꯤꯛ ꯆꯥꯔꯒꯦ꯫ ꯑꯗꯣ ꯂꯣꯏꯔ ꯑꯗꯨꯝ ꯊꯦꯡꯅꯁꯤ꯫ ꯄꯦꯟꯇꯥꯂꯨꯟꯁꯇ ꯑꯃꯨꯛ ꯆꯪꯉꯛꯏꯅꯦꯕ, ꯄꯣꯠ ꯆꯩ ꯂꯧꯕꯒꯤ꯫ ꯑꯣ, ꯏꯃꯥ꯫ Thank you, thank you. ꯀꯨꯝꯊꯔꯣ꯫ ꯃꯈꯥꯗ ꯁ꯭ꯂꯣ ꯃꯣꯁꯟ ꯇꯧꯔꯤꯅꯦ ꯃꯈꯥꯗ꯫ ꯃꯌꯥꯝ ꯑꯣꯇꯣ ꯆꯪꯁꯤ ꯌꯥꯗꯗꯅꯅꯦ, ꯄꯣꯠ ꯑꯂꯨꯝꯕꯁꯦ ꯄꯥꯏꯔꯒꯅꯦ ꯆꯪꯉꯛꯏ꯫ ꯅꯨꯡꯁꯥꯅꯒ ꯁꯥꯕꯒ ꯁꯤꯗꯣꯔꯦ꯫ ꯅꯨꯡꯁꯥꯅꯒ ꯁꯥꯕꯒ ꯁꯤꯗꯣꯔꯦ꯫ ꯄꯣꯠꯁꯤꯅ ꯂꯨꯝꯕꯅ ꯗꯝ ꯍꯥꯏꯅ ꯀꯥꯟꯅꯗ꯭ꯔꯦ꯫ ꯏꯁ, ꯋꯥꯕꯅ ꯋꯥꯕꯅ ꯁꯤꯔꯦ꯫ ꯑꯁ, ꯅꯨꯡꯁꯥ ꯈꯨꯁꯥꯁꯦ꯫